ꯍꯜꯂꯣ ꯒꯥꯏꯁ, ꯉꯁꯤꯗꯤ ꯃꯌꯥꯝꯒꯤꯗꯃꯛꯇ ꯌꯥꯝꯅ ꯅꯨꯡꯉꯥꯏꯇꯕ ꯋꯥꯔꯤ ꯑꯃ ꯄꯨꯗꯨꯅ ꯂꯥꯛꯆꯔꯤ꯫ ꯀꯅꯥꯒꯨꯝꯕ ꯑꯃꯅ ꯊꯥꯕꯤꯔꯛꯄꯅꯤ ꯑꯩꯈꯣꯏꯒꯤ ꯆꯦꯅꯦꯜꯁꯤꯗ ꯍꯥꯞꯄꯤꯌꯨ ꯍꯥꯏꯗꯅ꯫ ꯀꯃꯥꯏꯅ ꯇꯧꯕꯒꯦ ꯍꯥꯏꯕꯗꯣ ꯃꯌꯥꯝ ꯄꯨꯟꯅ ꯇꯥꯃꯤꯟꯅꯁꯤ, ꯃꯌꯥꯝ ꯄꯨꯟꯅ ꯈꯪꯃꯤꯟꯅꯁꯤ꯫ ꯋꯥꯔꯤ ꯑꯁꯤ ꯑꯩꯒꯤ ꯄꯨꯟꯁꯤꯗ ꯑꯁꯦꯡꯕ ꯊꯣꯛꯈꯤꯕꯅꯤ꯫ ꯑꯩꯒꯤ ꯕꯕꯥꯒꯤ ꯃꯆꯤꯜ ꯃꯅꯥꯎꯁꯦ ꯑꯍꯨꯝ, ꯅꯦꯅꯦ ꯑꯃꯒ ꯕꯥꯆꯧꯒ ꯕꯕꯥꯒꯅꯤ꯫ ꯕꯥꯆꯧꯒꯤꯁꯨ ꯅꯨꯄꯥ ꯑꯃꯠꯇ ꯌꯥꯎꯔꯝꯗꯦ, ꯅꯨꯄꯤ ꯉꯥꯛꯇꯅꯤ꯫ ꯑꯩꯈꯣꯏꯒꯤꯁꯨ ꯅꯨꯄꯥ ꯏꯊꯟꯗꯅꯤ, ꯆꯤꯆꯦ ꯑꯅꯤꯒꯅꯤ꯫ ꯑꯗꯨꯗꯨꯅ ꯑꯩꯁꯦ ꯃꯈꯣꯏꯅ ꯕꯣꯏꯆꯥ ꯍꯥꯏꯗꯅ ꯀꯧꯔꯝꯃꯤ꯫ ꯑꯩꯁꯨ ꯅꯨꯄꯤ ꯑꯃꯗꯤ ꯈꯪꯅꯔꯝꯃꯤ, ꯑꯗꯨꯕꯨ ꯅꯨꯄꯤꯗ ꯀꯌꯥꯗꯤ ꯏꯟꯇꯔꯦꯁ ꯂꯩꯔꯝꯗꯦ꯫ ꯃꯔꯝꯗꯤ ꯑꯩꯅ ꯈꯪꯅꯔꯤꯕ ꯅꯨꯄꯤꯗꯣ ꯐꯣꯟ ꯕꯤꯖꯤ ꯂꯩꯒꯜꯂꯤ꯫ ꯅꯣꯡꯃꯗꯤ ꯕꯥꯆꯧꯒꯤ ꯃꯆꯥꯅꯨꯄꯤ ꯆꯦꯕꯦꯅꯥꯎꯅ, "ꯍꯌꯦꯡꯗꯤ ꯏꯃꯥꯟꯅꯕꯤꯈꯩ ꯆꯥꯛ ꯆꯥꯅꯒꯗꯧꯔꯤ, ꯑꯗꯨꯗꯨꯅ ꯅꯪ ꯏꯟꯁꯥꯡꯗꯣ ꯊꯣꯡꯕꯤꯌꯨꯀꯣ", ꯑꯁꯨꯝꯅ ꯍꯥꯏꯔꯛꯄꯅꯤ꯫ ꯑꯩꯅꯁꯨ "ꯍꯣꯏ, ꯊꯣꯡꯕꯤꯒꯦ", ꯑꯁꯨꯝꯅ ꯍꯥꯏꯔꯦ ꯑꯩꯈꯣꯏ ꯆꯦꯗ꯫ ꯑꯗꯒꯤ ꯅꯣꯡꯉꯥꯜꯂꯦ, ꯆꯦꯆꯦꯅ "ꯏꯟꯁꯥꯡꯗꯣ ꯊꯣꯡꯕ ꯂꯥꯛꯑꯣ" ꯑꯁꯨꯝꯅ ꯀꯧꯔꯛꯄꯗꯒꯤꯗꯤ ꯑꯩꯁꯨ ꯕꯥꯆꯧ ꯍꯣꯏꯗ ꯆꯠꯂꯝꯃꯤ꯫ ꯑꯩꯅ ꯑꯩꯈꯣꯏ ꯆꯦꯗ ꯏꯟꯁꯥꯡꯗꯣ ꯄꯣꯛ ꯑꯣꯏꯅ ꯇꯧꯔꯒꯗꯤ ꯐꯒꯗꯕꯅ ꯍꯥꯏ꯫ ꯑꯗꯨꯗ ꯆꯦꯅ "ꯄꯣꯛ ꯆꯥꯗꯕ ꯑꯃ ꯌꯥꯎꯏ, ꯅꯪꯅ ꯆꯥꯅꯤꯡꯉꯤꯕꯗꯣ ꯀꯣꯟꯅ ꯑꯃꯨꯛ ꯆꯥꯔꯁꯤ", ꯑꯗꯨꯃꯥꯏꯅ ꯍꯥꯏꯔꯛꯄ꯫ ꯑꯗꯨꯗꯒꯤꯗꯤ ꯆꯦꯒꯤ ꯃꯃꯥꯟꯅꯕꯤ ꯃꯔꯤ ꯂꯥꯛꯈꯤ꯫ ꯃꯔꯤꯗꯨꯒꯤ ꯃꯅꯨꯡꯗꯒꯤ ꯑꯃꯅ ꯑꯩꯒꯤ ꯑꯦꯟꯁꯥꯡ ꯊꯣꯡꯕꯗ ꯁꯦꯝꯕ ꯈꯣꯠꯄꯗ ꯂꯣꯏꯅ ꯌꯥꯎꯔꯝꯕ ꯍꯥꯏꯕ ꯇꯥꯔꯦ꯫ ꯑꯍꯨꯝꯃꯗꯤ ꯐꯣꯟ ꯃꯦꯠꯂꯒ ꯑꯗꯨꯝ ꯂꯩꯔꯝꯃꯤ꯫ ꯑꯗꯨꯗꯒꯤꯗꯤ ꯏꯟꯁꯥꯡꯁꯨ ꯊꯣꯡꯕ ꯂꯣꯏꯔꯗꯨꯅ ꯑꯩꯁꯨ ꯑꯩꯒꯤ ꯁꯔꯨꯛꯇꯣ ꯈꯔ ꯄꯨꯔꯦ ꯍꯥꯏꯔꯒ ꯌꯨꯝꯗ ꯑꯣꯏꯅ ꯆꯥꯔꯒꯦꯅ ꯄꯨꯔꯒ ꯂꯥꯛꯈꯤ꯫ ꯑꯗꯨꯒꯤ ꯆꯦꯕꯦꯅꯥꯎꯗꯣ ꯅꯣꯡꯉꯥꯜꯂꯒ ꯑꯁꯨꯝꯅ ꯑꯩꯉꯣꯟꯗ ꯍꯥꯏꯔꯛꯄꯅꯤ, "ꯑꯩꯒꯤ ꯏꯄ꯭ꯋꯥꯁꯦ ꯃꯤꯅꯒꯁꯨ ꯅꯨꯡꯁꯤꯔꯤꯅꯤ ꯁꯛꯇꯥꯁꯤꯗ", ꯑꯁꯨꯃꯥꯏꯅ ꯍꯥꯏꯔꯛꯄꯅꯤ꯫ ꯑꯩꯅ "ꯆꯦꯆꯦ, ꯀꯩꯅꯣ ꯍꯥꯏꯔꯤꯗꯨꯕꯨꯅ" ꯍꯪꯕ꯫ ꯑꯗꯩ ꯆꯦꯆꯦꯅ, "ꯅꯪꯅꯅꯦ ꯏꯟꯖꯥꯡ ꯊꯣꯡꯕ ꯃꯇꯝꯗ ꯃꯔꯣꯏ ꯀꯩꯀꯥ ꯁꯦꯝꯕ ꯌꯥꯎꯕꯤꯕꯗꯣ, ꯑꯗꯨꯒꯤ ꯅꯨꯄꯤꯗꯣ, ꯃꯥꯅ ꯅꯪꯁꯦ ꯅꯨꯡꯁꯤ ꯍꯥꯏꯕꯤꯌꯣꯅ ꯍꯥꯏꯔꯛꯏꯕ"꯫ ꯑꯗꯨꯃꯥꯏꯅ ꯍꯥꯏꯔꯛꯄꯗꯨꯗ ꯑꯩꯅ, "ꯆꯦ, ꯑꯩ ꯇꯜꯂꯤꯗ, ꯍꯥꯟꯅ ꯈꯪꯅꯕꯁꯤꯁꯨ ꯕꯤꯖꯤ ꯄꯪꯂꯩꯗ ꯂꯩ, ꯃꯥꯁꯨ ꯑꯗꯨꯃꯥꯏꯅ ꯇꯧꯔꯝꯃꯗꯤ"꯫ ꯑꯁꯨꯝꯅ ꯍꯥꯏꯕꯗ ꯆꯦꯆꯦꯅ, "ꯑꯩꯅ ꯐꯖꯅ ꯈꯪꯉꯤ, ꯆꯒꯠ ꯆꯒꯠ ꯇꯧꯕ ꯃꯤ ꯅꯠꯇꯦ꯫ ꯌꯥꯗꯕ ꯌꯥꯔꯣꯏꯀꯣ, ꯅꯠꯇ꯭ꯔꯕꯗꯤꯅꯦ ꯃꯥ ꯏꯀꯥꯏꯈꯤꯅꯤ꯫ ꯑꯗꯨꯗꯨꯅ ꯍꯌꯦꯡ ꯑꯩꯈꯣꯏꯗ ꯂꯥꯛꯑꯣ, ꯑꯩ ꯍꯥꯏꯈ꯭ꯔꯒꯦ"꯫ ꯑꯁꯨꯝꯅ ꯑꯩꯈꯣꯏ ꯆꯦꯅ ꯍꯥꯏꯔꯛꯄꯗꯒꯤꯗꯤ ꯑꯩꯁꯨ ꯎꯄꯥꯏ ꯂꯩꯇ꯭ꯔꯗꯨꯅ ꯍꯣꯏ ꯑꯗꯨꯝ ꯍꯥꯏꯗꯣꯛꯈ꯭ꯔꯦ꯫ ꯃꯥꯁꯨ ꯂꯥꯛꯑꯝꯃꯦ꯫ ꯏꯕꯥꯅꯤꯁꯦ ꯆꯦꯆꯦꯒꯤ ꯀꯥꯗ ꯐꯝꯃꯒ ꯋꯥꯔꯤꯒ ꯁꯥꯟꯅꯈꯤ꯫ ꯃꯥꯒꯤ ꯃꯃꯤꯡꯅ ꯁꯣꯐꯤꯌꯥ ꯀꯧꯏ꯫ ꯑꯗꯒꯤ ꯏꯕꯥꯅꯤꯁꯦ ꯆꯦꯆꯦ ꯍꯣꯏꯗ ꯑꯗꯨꯝ ꯎꯅꯈꯤ꯫ ꯑꯗꯨꯒ ꯃꯥꯅ ꯍꯥꯏꯔꯛꯈꯤ, "ꯑꯩꯅ ꯁꯨꯝ ꯂꯥꯛꯑꯒ ꯎꯅꯕꯁꯦ ꯃꯤꯒꯤ ꯃꯃꯥꯡꯗ ꯏꯀꯥꯏꯖꯩ, ꯑꯗꯨꯗꯨꯅ ꯃꯐꯝ ꯑꯇꯣꯞꯄꯗ ꯑꯣꯏꯅ ꯎꯅꯁꯤ", ꯑꯗꯨꯃꯥꯏꯅ ꯍꯥꯏꯕ ꯍꯥꯏꯕ ꯇꯥꯔꯦ꯫ ꯑꯗꯨꯗꯒꯤꯗꯤ ꯑꯩꯁꯦ ꯃꯥꯒ ꯅꯣꯡꯃꯇꯪ ꯋꯥꯔꯤ ꯁꯥꯍꯧꯗꯕꯗ ꯏꯁꯥꯁꯦ ꯅꯨꯡꯉꯥꯏꯐꯝ ꯑꯃꯠꯇ ꯈꯪꯗꯦ꯫ ꯃꯁꯤꯕꯨ ꯅꯨꯡꯁꯤꯕ ꯍꯥꯏꯗꯨꯔꯥ ꯀꯥꯏꯅ ꯑꯩꯅꯁꯨ ꯐꯖꯅ ꯈꯪꯕ ꯉꯝꯈꯤ꯫ ꯃꯥꯁꯦ ꯑꯇꯣꯞꯄ ꯅꯨꯄꯥ ꯑꯃꯠꯇ ꯈꯪꯅꯗꯦ꯫ ꯀꯔꯤꯒꯨꯝꯕ ꯍꯔꯥꯎ ꯀꯨꯝꯍꯩ ꯑꯃ ꯊꯣꯛꯂꯛꯄ ꯃꯇꯝꯗ ꯃꯥꯒ ꯑꯩꯒꯁꯦ ꯀꯣꯏꯕ ꯑꯗꯨꯝ ꯆꯠꯃꯤꯟꯅꯩ꯫ ꯑꯗꯨꯒ ꯃꯥꯅ ꯃꯈꯣꯏꯒꯤ ꯉꯥ ꯐꯥꯕ ꯃꯇꯝꯗ ꯑꯩꯒꯤ ꯁꯔꯨꯛꯁꯨ ꯑꯗꯨꯝ ꯊꯤꯟꯕꯤꯔꯛꯀꯗꯣꯏꯅꯤ꯫ ꯑꯗꯨꯃꯥꯏꯅ ꯇꯧꯗꯅ ꯑꯩꯈꯣꯏꯒꯤ ꯆꯤꯆꯦꯅꯒ ꯑꯩꯉꯣꯟꯗ ꯂꯛꯅꯗꯣꯏꯅꯦꯕ, "ꯅꯪꯒ ꯃꯥꯒꯁꯦ ꯉꯥꯅꯨꯒ ꯈꯣꯡꯕꯥꯟꯒꯅꯤ" ꯀꯥꯏꯅ꯫ ꯑꯗꯨꯃꯥꯏꯅ ꯇꯧꯗꯅ ꯃꯥꯒ ꯑꯩꯒꯁꯦ ꯅꯝꯕꯣꯜꯂꯣꯝꯗ ꯀꯣꯏꯕꯁꯦ ꯑꯃꯨꯛ ꯆꯠꯂꯝꯃꯦꯕ꯫ ꯑꯩꯒ ꯈꯪꯅꯔꯝꯕ ꯐꯣꯟ ꯕꯤꯖꯤ ꯂꯩꯒꯟꯕ ꯅꯨꯄꯤꯗꯣ, ꯃꯥꯁꯨ ꯅꯨꯄꯥ ꯑꯃꯒ ꯀꯣꯏꯕ ꯂꯥꯛꯄꯅꯦꯕ꯫ ꯑꯩꯁꯨ ꯎꯁꯟꯅꯗꯕꯤꯗ ꯂꯩꯊꯣꯛꯑꯒ ꯑꯗꯨꯝ ꯂꯥꯛꯑꯦꯕ꯫ ꯑꯗꯨꯕꯨ ꯍꯧꯖꯤꯛꯀꯤ ꯅꯨꯄꯤꯁꯤꯒ ꯃꯥꯒꯗꯤ ꯌꯥꯝ ꯈꯦꯠꯅꯔꯝꯃꯦꯕ꯫ ꯑꯩꯅ ꯃꯉꯣꯟꯗ ꯀꯣꯜ ꯇꯧꯕꯗ ꯅꯣꯡꯃꯇ ꯕꯤꯖꯤ ꯂꯩꯈꯤꯗꯦ꯫ ꯑꯗꯨꯗꯨꯅ ꯑꯩꯅ ꯅꯨꯡꯁꯤꯕꯁꯨ ꯑꯗꯨꯝ ꯃꯥꯅ ꯍꯦꯟꯈꯤ ꯍꯥꯏꯕ ꯇꯥꯔꯦ꯫ ꯃꯥꯒ ꯈꯪꯅꯔꯨꯕꯗꯒꯤꯗꯤ ꯅꯨꯡꯁꯤꯕ ꯍꯥꯏꯕꯁꯦ ꯀꯔꯤꯅꯣ ꯍꯥꯏꯕꯁꯦ ꯑꯩ ꯈꯪꯕ ꯉꯝꯃꯛꯈꯤ꯫ ꯅꯣꯡꯃꯗꯤ ꯕꯕꯥꯁꯦ ꯕꯤꯄꯤ ꯁ꯭ꯇ꯭ꯔꯣꯛꯇ ꯂꯩꯈꯤꯗꯦ꯫ ꯑꯩ ꯌꯥꯝꯅ ꯅꯨꯡꯉꯥꯏꯈꯤꯗꯦ꯫ ꯕꯕꯥꯅꯁꯨ ꯑꯩꯁꯦ ꯏꯊꯟꯇ ꯌꯥꯎꯕꯗꯨꯗ ꯌꯥꯝꯅ ꯋꯥꯖꯔꯝꯕꯅꯦꯕ꯫ ꯃꯍꯥꯛꯁꯨ ꯁꯣꯔꯥꯠ ꯂꯥꯛꯈꯤ, ꯑꯗꯨꯒ ꯑꯩꯒꯤ ꯑꯋꯥꯕꯁꯨ ꯃꯥꯅ ꯊꯦꯝꯖꯤꯟꯕꯤꯔꯝꯃꯤ꯫ ꯁꯣꯔꯥꯠ ꯂꯣꯏꯕ ꯊꯥ 6ꯃꯨꯛ ꯂꯩꯔꯒ ꯃꯥꯒ ꯑꯩꯒ ꯎꯅꯈꯤ꯫ ꯃꯗꯨꯗ ꯃꯥꯅ ꯍꯥꯏꯈꯤꯕ ꯋꯥꯗꯣ ꯑꯩ ꯉꯁꯤꯁꯨ ꯀꯥꯎꯕ ꯉꯝꯗꯗꯅ ꯂꯩ꯫ ꯃꯗꯨꯗꯤ ꯃꯥꯅ ꯑꯁꯨꯝꯅ ꯍꯥꯏꯔꯛꯈꯤꯕꯅꯤ, "ꯏꯕꯥꯅꯤꯁꯦ ꯆꯦꯜꯂꯁꯦꯅ" ꯍꯥꯏꯈꯤꯕ꯫ ꯑꯗ ꯑꯩꯅ, "ꯉꯥꯏꯈꯣ, ꯕꯕꯥꯒꯤ ꯐꯤꯔꯣꯏ ꯂꯣꯏꯔꯒ ꯑꯣꯏꯅ ꯑꯩ ꯅꯪꯅ ꯍꯥꯏꯕꯗꯣ ꯌꯥꯒꯦ, ꯍꯧꯖꯤꯛꯇꯤ ꯑꯩ ꯉꯝꯈꯤꯔꯣꯏ"꯫ ꯑꯗꯨꯗ ꯑꯃꯨꯛ ꯑꯩꯅ ꯍꯥꯏꯔꯤ, "ꯀꯩꯒꯤꯅꯣ ꯅꯪꯅ ꯑꯁꯨꯝꯅ ꯍꯥꯏꯔꯤꯕꯁꯦ?" ꯑꯁꯨꯝꯅ ꯍꯪꯉꯦ ꯑꯩ꯫ ꯑꯗꯩ ꯃꯥꯅ ꯍꯥꯏꯔꯛꯄꯅꯦ, "ꯑꯩꯈꯣꯏꯒꯤ ꯂꯩꯀꯥꯏꯒꯤ ꯊꯪꯅꯕ ꯅꯨꯄꯥ ꯏꯀꯥꯏ ꯈꯪꯗꯕ ꯑꯃ ꯂꯩ, ꯆꯠꯊꯣꯛ ꯆꯠꯁꯤꯟ ꯇꯧꯕꯗ ꯀꯥꯔꯟ ꯇꯥꯕ꯫ ꯑꯗꯨꯗꯨꯅ ꯑꯩꯈꯣꯏ ꯑꯅꯤ ꯆꯦꯜꯂꯒ ꯕꯕꯥꯒꯤ ꯐꯤꯔꯣꯏ ꯂꯣꯏꯔꯒ ꯂꯨꯍꯣꯡꯕꯗꯣ ꯑꯩ ꯑꯗꯨꯝ ꯉꯥꯏꯒꯦ"꯫ ꯑꯗꯨꯃꯥꯏꯅ ꯍꯥꯏꯕꯗꯨꯗ, "ꯅꯪ ꯑꯩꯕꯨ ꯁꯥꯎꯒꯅꯨ, ꯐꯤꯔꯣꯏ ꯂꯣꯏꯗ꯭ꯔꯤ ꯐꯥꯎꯕꯗꯤ ꯑꯩ ꯉꯝꯈꯤꯔꯣꯏ"꯫ ꯑꯗꯨꯃꯥꯏꯅ ꯍꯥꯏꯔꯒ ꯃꯥꯁꯦ ꯑꯩꯅ ꯊꯦꯝꯖꯤꯟꯕꯤꯔꯒ ꯃꯌꯨꯝꯗ ꯊꯤꯟꯖꯤꯟꯕꯤꯔꯝꯃꯦ꯫ ꯅꯨꯃꯤꯗꯥꯡꯗꯣ ꯑꯩꯅ ꯀꯣꯜ ꯇꯧꯕꯗ ꯃꯥꯗꯤ ꯀꯣꯜꯗꯣ ꯄꯥꯏꯔꯛꯈꯤꯗ꯭ꯔꯦ꯫ ꯍꯌꯦꯡ ꯁꯥꯎꯕ ꯐꯔꯒ ꯃꯥꯅ ꯑꯗꯨꯝ ꯇꯧꯖꯔꯛꯑꯅꯤꯅ ꯈꯜꯂꯦ꯫ ꯑꯩꯁꯨ ꯃꯈꯥ ꯇꯥꯅ ꯀꯣꯜꯗꯣ ꯇꯧꯔꯨꯗ꯭ꯔꯦꯕ꯫ ꯅꯣꯡꯉꯥꯜꯂꯒ ꯅꯨꯃꯤꯗꯥꯡꯗ ꯑꯩꯅ ꯃꯉꯣꯟꯗ ꯀꯣꯜ ꯇꯧꯈꯤ꯫ ꯑꯗꯨꯒ ꯃꯥꯅ ꯍꯥꯏꯔꯛꯄꯅꯤ, "ꯑꯩꯅ ꯍꯩꯅꯗꯕ ꯅꯨꯄꯥꯗꯣ ꯉꯁꯥꯏꯁꯨ ꯊꯣꯡꯒꯥꯟꯗ ꯀꯣꯏꯆꯠ ꯆꯠꯂꯒ ꯑꯗꯨꯝ ꯂꯩ꯫ ꯑꯩꯁꯦ ꯃꯄꯥꯟ ꯁꯨꯡꯊꯣꯛ ꯊꯣꯛꯇꯕꯅ ꯐꯔꯗ꯭ꯔꯥ?" ꯑꯗꯨꯃꯥꯏꯅ ꯍꯥꯏꯔꯛꯄꯅꯤ꯫ ꯑꯗꯨꯗ ꯑꯩꯅ ꯑꯃꯨꯛ, "ꯅꯪ ꯅꯨꯡꯁꯤꯕꯁꯦ ꯑꯩꯗ ꯅꯠꯇꯅ ꯑꯇꯣꯞꯄꯁꯨ ꯌꯥꯝꯅ ꯂꯩꯕꯖꯥꯠꯅꯤ", ꯑꯗꯨꯃꯥꯏꯅ ꯍꯥꯏꯔꯨꯕꯅꯤ꯫ ꯑꯗꯒꯤ ꯃꯥꯁꯦ ꯁꯥꯎꯔꯒ ꯑꯩꯒꯤ ꯀꯣꯜꯗꯣ ꯀꯛꯊꯠꯂꯒ ꯑꯣꯐꯇ ꯊꯝꯖꯤꯟꯈꯤꯕꯅꯤ꯫ ꯑꯗꯨꯗꯒꯤꯗꯤ ꯅꯨꯃꯤꯠ 10ꯅꯤꯃꯨꯛ ꯂꯩꯔꯒ ꯃꯥꯁꯦ ꯃꯃꯥꯒꯤ ꯃꯄꯥꯝꯗ ꯑꯝꯇ ꯊꯤꯟꯕꯤꯒꯦꯔꯥꯅ ꯑꯩꯉꯣꯟꯗ ꯀꯣꯜ ꯇꯧꯔꯒ ꯍꯥꯏꯔꯛꯄꯅꯤ꯫ ꯑꯩꯅ, "ꯍꯌꯦꯡꯗꯤ ꯕꯕꯥꯒꯤ ꯗꯤꯟ ꯇꯥꯏ, ꯑꯗꯨꯗꯨꯅ ꯅꯪ ꯑꯗꯨꯝ ꯆꯠꯂꯣ, ꯑꯩ ꯂꯧꯕ ꯑꯣꯏꯅ ꯂꯥꯛꯑꯒꯦ", ꯑꯁꯨꯝꯅ ꯍꯥꯏꯈꯤꯕꯅꯤ꯫ ꯃꯥꯅ "ꯁꯣꯏꯗꯅꯗꯤ ꯂꯥꯛꯎꯀꯣ" ꯍꯥꯏꯔꯒ ꯀꯣꯜꯁꯦ ꯊꯝꯈ꯭ꯔꯦ꯫ ꯑꯩꯁꯨ ꯊꯕꯛ ꯂꯣꯏꯔꯦ꯫ ꯂꯥꯛꯑꯒꯦ ꯌꯥꯔꯕꯅ ꯀꯣꯜ ꯇꯧꯕꯗꯗꯤ ꯃꯥꯒꯤ ꯀꯣꯜꯗꯣ ꯑꯣꯐꯇ ꯑꯗꯨꯝ ꯂꯩꯔꯝꯃꯦꯕ꯫ ꯑꯩꯅꯁꯨ ꯈꯜꯂꯦ, ꯊꯕꯛ ꯂꯩꯕꯒꯤ ꯑꯣꯐ ꯊꯝꯕ ꯑꯣꯏꯔꯝꯒꯅꯤꯗ ꯍꯥꯏꯗꯅ꯫ ꯃꯗꯨꯗꯒꯤꯗꯤ ꯅꯨꯃꯤꯗꯥꯡꯗ ꯀꯣꯜ ꯇꯧꯕꯁꯨ ꯃꯥꯒꯤ ꯐꯣꯟꯗꯣ ꯑꯣꯐ ꯑꯗꯨꯝ ꯂꯩꯔꯝꯃꯦ꯫ ꯅꯣꯡꯉꯥꯜꯂꯒ ꯇꯧꯕꯗꯁꯨ ꯃꯥꯒꯤ ꯐꯣꯟꯗꯣ ꯑꯣꯐ ꯑꯗꯨꯝ ꯂꯩꯔꯝꯃꯦ꯫ ꯑꯩꯅ ꯆꯦꯆꯦꯗ ꯃꯥꯒꯤ ꯐꯣꯟꯗꯣ ꯑꯣꯐ ꯑꯗꯨꯝ ꯂꯩꯔꯦ, ꯃꯈꯣꯏꯗ ꯆꯠꯂꯒ ꯀꯩꯗꯧꯕ ꯌꯥꯎꯒꯦꯅ ꯑꯝꯇ ꯌꯦꯡꯕꯤꯔꯨꯆꯣ꯫ ꯑꯗꯨꯃꯥꯏꯅ ꯍꯥꯏꯕꯗꯒꯤꯗꯤ ꯆꯦꯆꯦꯅ ꯅꯣꯡꯃꯇꯪ ꯋꯥꯔꯤ ꯁꯥꯟꯅꯍꯧꯗ꯭ꯔꯕꯗꯤ ꯂꯩꯕ ꯉꯝꯗꯕ꯭ꯔꯣ ꯍꯥꯏꯗꯅ ꯑꯩꯉꯣꯟꯗ ꯍꯥꯏꯔꯛꯄ꯫ ꯑꯗꯒꯤꯗꯤ ꯑꯩꯅ ꯑꯩꯈꯣꯏ ꯆꯦꯗ ꯍꯥꯏꯔꯦ, ꯃꯈꯣꯏ ꯃꯅꯥꯛꯇꯒꯤ ꯃꯉꯣꯟꯗ ꯀꯥꯔꯟ ꯇꯥꯕ ꯅꯨꯄꯥꯗꯨꯒꯤ ꯃꯔꯝꯗ ꯑꯩꯅ ꯂꯣꯏꯅ ꯇꯝꯃꯤ꯫ ꯑꯗꯨꯗꯤ ꯑꯩ ꯆꯠꯂꯨꯈꯤꯒꯦꯅ ꯆꯦꯆꯦꯁꯨ, ꯍꯥꯏꯗꯤ, ꯃꯈꯣꯏꯗ ꯑꯗꯨꯝ ꯆꯠꯈ꯭ꯔꯦꯕ꯫ ꯉꯥꯏꯍꯥꯛ ꯂꯩꯔꯒꯗꯤ ꯆꯦꯆꯦꯗꯣ ꯌꯥꯝ ꯅꯨꯡꯉꯥꯏꯇꯅ ꯍꯜꯂꯛꯑꯒ ꯑꯁꯨꯝꯅ ꯍꯥꯏꯔꯛꯈꯤ, ꯃꯥꯗꯣ ꯃꯈꯣꯏ ꯃꯅꯥꯛꯇꯨꯒꯤ ꯅꯨꯄꯥꯗꯨꯗ ꯆꯦꯟꯈ꯭ꯔꯦꯅ ꯍꯥꯏꯔꯛꯄꯅꯦꯕ꯫ ꯑꯗꯨꯗꯒꯤꯗꯤ ꯃꯥꯅ ꯆꯦꯜꯂꯁꯦ ꯍꯥꯏꯕꯗ ꯑꯩꯅ ꯌꯥꯈꯤꯗꯕꯗꯣ ꯅꯤꯡꯁꯤꯡꯂꯒ ꯑꯩꯒꯤ ꯊꯃꯣꯏꯁꯦ ꯂꯣꯏꯅ ꯀꯥꯏꯈ꯭ꯔꯦꯕ꯫ ꯀꯞꯁꯨ ꯌꯥꯝꯅ ꯀꯞꯆꯈꯤ꯫ ꯑꯗꯒꯤ ꯆꯦꯆꯦꯗ ꯃꯥꯒ ꯑꯝꯇ ꯋꯥꯔꯤ ꯁꯥꯒꯦ, ꯃꯥꯒꯤ ꯅꯝꯕꯔꯗꯤ ꯆꯠꯇꯦ, ꯑꯁꯨꯝꯅ ꯍꯥꯏꯕꯅꯤ꯫ ꯑꯗꯨꯗꯒꯤꯗꯤ ꯆꯦꯆꯦꯅ ꯁꯣꯐꯤꯌꯥꯒꯤ ꯃꯃꯥꯗ ꯀꯣꯜ ꯇꯧꯔꯒ ꯑꯩꯒ ꯋꯥꯔꯤ ꯁꯥꯍꯟꯈꯤ꯫ ꯑꯗꯨꯗꯒꯤ ꯁꯣꯐꯤꯌꯥꯁꯦ ꯀꯞꯂꯒ ꯑꯁꯨꯝꯅ ꯍꯥꯏꯔꯛꯈꯤ, "ꯑꯩ ꯅꯨꯄꯥꯗꯨꯗ ꯂꯩꯕ ꯁꯨꯡꯉꯝ ꯉꯝꯂꯣꯏ, ꯅꯪ ꯍꯧꯖꯤꯛꯁꯨ ꯑꯩꯕꯨ ꯂꯧꯕ ꯉꯝꯒꯗ꯭ꯔꯥ?" ꯑꯗꯨꯃꯥꯏꯅ ꯍꯥꯏꯔꯛꯄꯅꯤ꯫ ꯑꯗꯨꯗꯒꯤꯗꯤ ꯃꯥꯒꯤ ꯃꯃꯥꯗꯨꯅ ꯀꯣꯜ ꯄꯥꯏꯔꯒ ꯁꯨꯝꯅ ꯍꯥꯏꯔꯛꯄꯅꯤ, "ꯏꯕꯨꯡꯉꯣ, ꯏꯆꯥꯅꯨꯄꯤꯁꯦ ꯂꯨꯍꯣꯡꯕꯒꯤ ꯋꯥ ꯂꯣꯏꯅꯔꯕꯅꯤ, ꯑꯗꯨꯗꯨꯅ ꯅꯪꯁꯨ ꯐꯣꯟ ꯇꯧꯔꯛꯀꯅꯨ", ꯑꯁꯨꯝꯅ ꯍꯥꯏꯔꯒ ꯐꯣꯟꯗꯨ ꯀꯛꯊꯠꯈ꯭ꯔꯦ꯫ ꯑꯗꯨꯗꯒꯤꯗꯤ ꯃꯥꯒ ꯑꯩꯒꯁꯦ ꯄꯥꯎ ꯑꯗꯨꯝ ꯐꯥꯎꯅꯈꯤꯗ꯭ꯔꯦ꯫ ꯑꯩꯁꯨ ꯅꯤꯡꯉꯝꯗꯕ ꯑꯃꯒ ꯂꯣꯏꯅꯅ ꯄꯨꯟꯁꯤꯁꯦ ꯑꯗꯨꯝ ꯂꯩꯈꯤ꯫ ꯋꯥꯔꯤꯁꯦ ꯃꯌꯥꯝꯅꯗꯤ ꯁꯦꯝꯖꯤꯟ ꯁꯥꯖꯤꯟꯕꯅꯤ ꯈꯜꯂꯝꯕ ꯌꯥꯏ꯫ ꯑꯗꯨꯃꯥꯏꯅ ꯇꯧꯗꯅ ꯑꯩꯁꯨ ꯆꯍꯤ 2ꯃꯨꯛ ꯅꯨꯄꯤ ꯑꯃ ꯈꯪꯅꯈꯤꯕ꯫ ꯑꯗꯨꯗꯒꯤ ꯁꯣꯐꯤꯌꯥꯒꯤ ꯋꯥꯈꯜ ꯁꯨꯝ ꯁꯨꯝ ꯀꯥꯎꯊꯣꯛꯄ ꯇꯞꯅ ꯇꯞꯅ ꯍꯧꯔꯛꯈꯤ ꯍꯥꯏꯇꯥꯔꯦ꯫ ꯀꯣꯟꯅ ꯈꯪꯅꯕ ꯅꯨꯄꯤꯗꯨꯒ ꯄꯨꯟꯁꯤ ꯂꯩꯄꯨꯟꯁꯨ ꯁꯦꯝꯈꯤ꯫ ꯑꯁꯨꯝꯅ ꯋꯥꯔꯤꯁꯤ ꯃꯇꯥꯡꯁꯤꯗ ꯂꯣꯏꯁꯤꯟꯈꯤ꯫ ꯋꯥꯔꯤꯁꯦ ꯖꯥꯠ ꯖꯥꯠꯀꯤ ꯋꯥꯔꯤ ꯌꯥꯝ ꯂꯩ ꯍꯥꯏꯕ ꯇꯥꯔꯦ꯫ ꯑꯗꯣ ꯍꯧꯖꯤꯛꯀꯤ ꯑꯋꯥꯕ ꯅꯪꯍꯧꯔꯤꯕ, ꯍꯧꯖꯤꯛ ꯂꯨꯍꯣꯡꯉꯦ ꯈꯣꯠꯂꯦ ꯂꯩꯔꯦ, ꯑꯇꯩ ꯍꯧꯈꯤꯕꯗꯤ ꯄꯨꯟꯁꯤꯒꯤ ꯇꯥꯡꯀꯛ ꯑꯃꯅꯤ ꯈꯟꯗꯣꯛꯑꯒ ꯍꯧꯖꯤꯛ ꯇꯨꯡ ꯇꯥꯔꯛꯀꯗꯕ, ꯃꯇꯨꯡꯗ ꯂꯥꯛꯀꯗꯕ ꯍꯥꯏꯇꯥꯔꯦꯀꯣ, ꯑꯩꯈꯣꯏꯒꯤ ꯑꯋꯥ ꯑꯅꯥ ꯃꯌꯥꯝꯗꯨꯕꯨ ꯉꯥꯛꯊꯣꯛꯑꯦ ꯍꯥꯏꯔꯒ ꯅꯨꯡꯉꯥꯏꯕ ꯄꯨꯟꯁꯤ ꯑꯃꯗ ꯂꯩꯕꯤꯌꯨ ꯍꯥꯏꯔꯒ, ꯅꯨꯡꯉꯥꯏꯕ ꯄꯨꯟꯁꯤ ꯑꯃꯗ ꯂꯩꯕꯤꯌꯨ ꯍꯥꯏꯕꯁꯦ ꯑꯩꯈꯣꯏꯒꯤ ꯁꯥꯏꯠꯇꯒꯤ ꯊꯝꯖꯒꯦ꯫ ꯑꯗꯨꯒ ꯑꯁꯤꯒꯨꯝꯂꯕ ꯑꯁꯦꯡ ꯑꯁꯦꯡꯕ ꯋꯥꯔꯤ ꯀꯅꯥꯒꯨꯝꯕ ꯑꯃꯅ ꯑꯩꯈꯣꯏꯒꯤ ꯆꯦꯅꯦꯜꯁꯤꯗ ꯍꯥꯞꯄꯤꯅꯤꯡꯕ ꯂꯩꯔꯒꯁꯨ ꯑꯩ ꯅꯝꯕꯔ ꯑꯃꯈꯛꯇꯪ ꯍꯥꯞꯆꯔꯝꯒꯦ, ꯃꯁꯤꯗ ꯁꯨꯡꯁꯣꯏ ꯁꯣꯏꯗꯅ ꯄꯥꯎ ꯐꯥꯎꯖꯟꯕꯤꯌꯨ꯫ ꯅꯝꯕꯔ ꯑꯗꯨꯗꯤ 9774505165꯫ ꯍꯥꯏꯔꯤꯕ ꯅꯝꯕꯔꯁꯤꯗ ꯄꯥꯎ ꯐꯥꯎꯕꯤꯔꯛꯑꯣ, ꯑꯗꯨꯒ ꯑꯗꯣꯝ ꯑꯗꯣꯝꯅ ꯏꯅꯤꯡꯂꯤꯕ, ꯍꯥꯞꯅꯤꯡꯂꯤꯕ ꯋꯥꯔꯤꯁꯤꯡꯗꯨ ꯑꯗꯣꯝ ꯑꯗꯣꯝꯒꯤ ꯐꯣꯟꯒꯤ ꯅꯣꯠꯁꯇ ꯏꯊꯣꯛꯄꯤꯔꯦ ꯍꯥꯏꯔꯒ ꯑꯩꯈꯣꯏꯒꯤ ꯋꯥꯆꯦꯞ ꯅꯝꯕꯔ ꯑꯁꯤꯗ ꯀꯣꯄꯤ ꯄꯦꯁ ꯇꯧꯁꯤꯟꯗꯨꯅ ꯊꯥꯖꯤꯟꯕꯤꯔꯛꯑꯣ꯫ ꯑꯩꯈꯣꯏꯅ ꯁꯨꯡꯁꯣꯏ ꯁꯣꯏꯗꯅ ꯑꯗꯣꯝ ꯑꯗꯣꯝꯒꯤ ꯋꯥꯔꯤꯁꯤꯡꯗꯨꯕꯨ ꯑꯩꯈꯣꯏꯒꯤ ꯆꯦꯅꯦꯜꯁꯤꯗ ꯍꯥꯞꯄ ꯉꯝꯅꯕ ꯍꯣꯠꯅꯖꯔꯒꯦ꯫ ꯑꯗꯨꯗꯤ ꯉꯁꯤꯒꯤꯗꯃꯛꯇꯗꯤ ꯀꯥꯏꯅꯔꯁꯤ, ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ꯫ ꯌꯥꯏꯐꯔꯦ꯫